ꯈꯨꯟ ꯉꯥꯛꯄꯁꯤꯡꯁꯦ ꯑꯩꯈꯣꯏꯒꯤ ꯊꯋꯥꯏꯅ ꯌꯥꯝ ꯅꯨꯡꯁꯤ꯫ ꯏꯃꯥ ꯏꯆꯥꯁꯤꯡ ꯑꯋꯥ ꯑꯅꯥ ꯇꯥꯔꯛꯑꯀꯥꯟꯗ ꯉꯥꯛꯄꯅꯤ꯫ ꯑꯩꯒꯤ ꯏꯃꯤꯡ ꯄꯥꯕꯨꯡ, ꯑꯩ ꯌꯨꯝꯅꯥꯝ ꯑꯣꯡꯕꯤ ꯅꯥꯎꯇꯣꯝꯕꯤ꯫ ꯑꯩ ꯄꯥꯕꯨꯡꯒꯤ ꯃꯐꯝꯗ ꯀꯔꯤꯒꯨꯝꯕ ꯑꯝꯇ ꯍꯥꯏꯖꯍꯧꯒꯦ꯫ ꯉꯁꯥꯏ ꯄꯥꯕꯨꯡꯅ ꯍꯥꯏꯈꯤꯕ ꯃꯇꯝꯗ ꯌꯥꯝ ꯅꯨꯡꯁꯤꯕ, ꯌꯥꯝꯅ ꯇꯥꯅꯤꯡꯕ, ꯃꯤꯌꯥꯝꯅꯁꯨ ꯌꯥꯝꯅ ꯄꯥꯝꯖꯕ ꯋꯥꯍꯩ ꯑꯃ ꯍꯥꯏꯖꯈꯤ꯫ ꯅꯆꯥꯒꯤ ꯊꯃꯣꯏꯗꯁꯨ ꯃꯤꯠꯇꯒꯤ ꯄꯤ ꯇꯥꯈꯤꯕꯁꯨ ꯑꯩ ꯈꯪꯖꯍꯧꯗꯦ꯫ ꯍꯥꯏꯕꯗꯤ ꯍꯧꯈ꯭ꯔꯤꯕ ꯂꯥꯟ ꯃꯌꯥꯝꯁꯤꯗ ꯁꯤꯈꯤꯕ ꯏꯆꯥ ꯏꯁꯨ ꯑꯃꯗꯤ ꯈꯨꯟ ꯉꯥꯛꯄ, ꯑꯗꯒꯤ ꯁꯦꯀꯨꯔꯤꯇꯤ ꯀꯌꯥ ꯑꯃ ꯁꯤꯈ꯭ꯔꯦ꯫ ꯁꯤꯈꯤꯕꯒꯤ ꯃꯌꯥꯝꯒꯤ ꯃꯔꯛꯇꯨꯗ ꯈꯨꯟ ꯉꯥꯛꯄꯗꯣ, ꯑꯗꯨꯗꯣ ꯄꯥꯕꯨꯡꯅ ꯂꯨꯍꯣꯡ ꯇꯥꯝꯕ ꯇꯥꯝꯕ ꯑꯗꯨꯃꯥꯏꯅ ꯖꯒꯥ ꯖꯒꯥ ꯈꯨꯗꯤꯡꯃꯛꯇ ꯇꯥꯡꯈꯤꯕꯗꯣ, ꯃꯗꯨ ꯃꯆꯥ ꯃꯌꯥꯝ, ꯃꯃꯥ ꯃꯌꯨꯝꯒꯤ ꯑꯩꯈꯣꯏ ꯀꯌꯥꯅ ꯀꯌꯥ ꯄꯥꯝꯖꯗꯦ꯫ ꯃꯗꯨ ꯃꯇꯝꯗꯤ ꯄꯥꯕꯨꯡꯅ ꯅꯨꯡꯁꯤꯕꯤꯗꯨꯅ ꯃꯆꯥ ꯃꯌꯥꯝꯁꯤꯡꯁꯦ ꯑꯃꯨꯛꯇꯪꯗꯤ ꯄꯥꯕꯨꯡꯅ ꯈꯔ ꯉꯥꯛꯄꯤꯌꯨ꯫ ꯄꯥꯕꯨꯡꯒꯤ ꯚꯣꯠꯇꯤ, BJPꯒꯤ ꯚꯣꯠꯇꯤ ꯄꯥꯕꯨꯡꯅ BJPꯅ ꯈꯣꯝꯒꯗꯕ ꯅꯠꯇꯦ꯫ ꯃꯅꯤꯄꯨꯔꯗ ꯂꯩꯔꯤꯕ ꯈꯨꯟ ꯉꯥꯛꯄꯗꯒꯤ ꯍꯧꯔꯒ ꯃꯃꯥ ꯀꯌꯥꯅ ꯉꯁꯤ ꯌꯨꯝꯊꯣꯡꯒꯤ ꯇꯨꯝꯗꯅ ꯆꯥꯗꯅ ꯊꯛꯇꯅ ꯄꯥꯕꯨꯡꯒꯤꯗꯃꯛꯇ ꯂꯩꯔꯤ ꯍꯥꯏꯕꯁꯦ ꯀꯥꯎꯕꯤꯒꯅꯨ꯫ ꯄꯥꯕꯨꯡꯅ ꯚꯣꯠ ꯈꯣꯝꯒꯗꯕ ꯅꯠꯇꯦ, ꯄ꯭ꯔꯖꯥ ꯑꯩꯈꯣꯏꯅ ꯚꯣꯠ ꯈꯣꯝꯒꯗꯕꯅꯤ꯫ ꯑꯗꯨꯅ ꯄꯥꯕꯨꯡꯒꯤꯗꯃꯛꯇ ꯑꯩꯈꯣꯏ ꯄꯨꯝꯅꯃꯛ ꯂꯩꯔꯤ, BJPꯒꯤꯗꯃꯛꯇ ꯂꯩꯔꯤ꯫ ꯚꯣꯠ ꯍꯥꯏꯕꯗꯨꯗꯤ ꯄ꯭ꯔꯖꯥꯅ ꯈꯣꯝꯍꯟꯒꯗꯕꯅꯤ, ꯄꯥꯕꯨꯡꯅ ꯈꯣꯝꯍꯜꯂꯣꯏ꯫ ꯑꯩꯒꯤ ꯋꯥꯈꯜꯗ ꯑꯗꯨꯅ ꯂꯩꯖꯩ꯫ ꯑꯗꯨꯒ ꯑꯅꯤꯁꯨꯕꯗ ꯄꯥꯕꯨꯡ, ꯑꯩꯅ ꯍꯟꯗꯛꯇꯒꯤ ꯈꯟꯖꯈꯤꯕ, ꯄꯥꯕꯨꯡꯅ ꯂꯥꯛꯄ ꯃꯇꯝꯗ ꯀꯨꯝꯕꯤ ꯕꯖꯥꯔꯒꯤ, ꯕꯖꯥꯔ ꯍꯥꯏꯕꯁꯦ ꯌꯥꯝ ꯁꯦꯁꯦ ꯌꯥꯝ ꯐꯖꯗ꯭ꯔꯦ꯫ ꯅꯣꯡꯁꯨ ꯌꯨꯔꯕꯅꯤ, ꯄꯥꯕꯨꯡꯅ ꯐꯖꯗꯕꯒꯤ ꯃꯇꯥꯏꯗ ꯅꯣꯡꯁꯨ ꯌꯨꯔꯤꯕꯅꯤ꯫ ꯁꯥꯔꯅꯤ, ꯁꯥꯔꯅꯤ꯫ ꯇꯣꯏꯂꯦꯠ, ꯕꯥꯠꯔꯨꯝ, ꯂꯦꯇ꯭ꯔꯤꯟ ꯑꯃꯐꯥꯎ ꯂꯩꯇꯦ ꯀꯨꯝꯕꯤ ꯕꯖꯥꯔ꯫ ꯑꯗꯣ ꯑꯩꯈꯣꯏ ꯑꯗꯨꯝ ꯄꯥꯕꯨꯡꯅ ꯑꯗꯨꯝ ꯇꯧꯕꯤꯔꯣ꯫ ꯑꯗꯣ ꯑꯩ ꯏꯁꯥꯃꯛꯀꯤ ꯀꯟꯖꯕꯗꯤ ꯅꯠꯆꯗꯦ꯫ ꯏꯊꯥꯏ ꯈꯨꯅꯧ INCC ward number 2ꯒꯤ ꯑꯩꯈꯣꯏ ꯐꯤꯜꯁꯦ ꯁꯥꯟꯅꯔꯣꯏꯗꯤ ꯃꯌꯥꯝ ꯂꯩꯖꯩ ꯄꯥꯕꯨꯡ, ꯇꯧꯕꯇꯕꯨ ꯃꯇꯤꯛ ꯆꯥꯗꯕ ꯍꯥꯏꯇꯥꯔꯦ, ꯃꯩ ꯅꯨꯡ ꯂꯩꯇꯕꯒꯤ ꯑꯩꯈꯣꯏ ꯅꯨꯡꯗꯥꯡꯗ ꯕꯂꯞ ꯊꯥꯜꯂꯀꯥꯟꯗ ꯑꯉꯥꯡꯈꯩ ꯁꯥꯟꯅꯩ꯫ ꯑꯗꯨ ꯃꯇꯝꯗ ꯄꯥꯕꯨꯡꯅ ꯑꯩꯈꯣꯏ ꯃꯩꯁꯤꯡꯇꯪꯒ ꯍꯥꯞꯄꯤꯕꯗꯣ ꯑꯗꯨ ꯄꯥꯝꯖꯩ꯫ ꯄꯥꯕꯨꯡꯅ ꯃꯇꯝ ꯈꯨꯗꯤꯡꯃꯛꯇ ꯄꯥꯕꯨꯡꯒꯤꯗꯃꯛꯇ ꯂꯩꯔꯤ, ꯃꯌꯥꯝ ꯄꯨꯝꯅꯃꯛꯁꯨ ꯂꯩꯔꯤ, ꯅꯆꯥꯁꯨ ꯂꯩꯔꯤ꯫ ꯑꯗꯨꯗ ꯄꯥꯕꯨꯡꯅ ꯃꯤꯠꯌꯦꯡ ꯑꯝꯇꯪ ꯆꯪꯁꯤꯟꯕꯤꯌꯨ꯫ ꯆꯥꯔꯦ, ꯂꯣꯏꯁꯤꯟꯖꯔꯦ꯫ ꯈꯨꯟ ꯉꯥꯛꯄꯁꯤꯡꯁꯦ ꯑꯩꯈꯣꯏꯒꯤ ꯊꯋꯥꯏꯅ ꯌꯥꯝ ꯅꯨꯡꯁꯤ꯫ ꯏꯃꯥ ꯏꯆꯥꯁꯤꯡ ꯑꯋꯥ ꯑꯅꯥ ꯇꯥꯔꯛꯑꯀꯥꯟꯗ ꯉꯥꯛꯄꯅꯤ꯫ ꯑꯗꯣ ꯈꯨꯟ ꯉꯥꯛꯄꯁꯤꯡꯗꯣ ꯊꯤꯔ ꯊꯤꯔꯒ ꯐꯥꯔꯛꯏꯗꯣ ꯆꯨꯝꯅ ꯂꯩꯕꯗ ꯐꯥꯔꯝꯃꯣꯏ, ꯀꯥꯔꯟ ꯇꯥꯍꯟꯒꯅꯨꯀꯣ꯫ ꯀꯥꯔꯟꯕꯨ ꯇꯥꯔꯗꯤ ꯎꯄꯥꯏ ꯂꯩꯔꯣꯏ, ꯑꯩꯅ ꯀꯟꯕ ꯉꯝꯃꯣꯏ꯫ ꯀꯥꯔꯟꯗ ꯇꯥꯍꯟꯒꯅꯨ꯫